ꯃꯅꯤꯄꯨꯔ ꯂꯩꯉꯥꯛꯀꯤ ꯃꯤꯠꯌꯦꯡ ꯃꯈꯥꯗ ꯆꯪꯁꯤꯜꯂꯤꯕ ꯋꯥꯔ ꯑꯣꯟ ꯗ꯭ꯔꯒꯁ ꯃꯤꯁꯟ ꯑꯁꯤꯅ ꯃꯔꯝ ꯑꯣꯏꯔꯒ ꯁ꯭ꯇꯦꯠ ꯑꯁꯤꯗ ꯗ꯭ꯔꯒ ꯑꯦꯕ꯭ꯌꯨꯁ ꯑꯃꯗꯤ ꯏꯂꯤꯁꯤꯠ ꯇ꯭ꯔꯥꯐꯤꯀꯤꯡꯒꯤ ꯆꯥꯡ ꯍꯟꯊꯔꯛꯂꯤ꯫ ꯁꯦꯇꯦꯂꯥꯏꯠ ꯃꯦꯄꯤꯡ ꯔꯤꯄꯣꯔꯠ ꯑꯃꯒꯤ ꯃꯇꯨꯡ ꯏꯟꯅ, ꯁ꯭ꯇꯦꯠ ꯑꯁꯤꯗ ꯄꯣꯄꯤ ꯄ꯭ꯂꯥꯟꯇꯦꯁꯟ ꯆꯥꯗ 56 ꯍꯟꯊꯔꯛꯂꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯋꯥꯐꯝ ꯑꯁꯤ Narcotics and Affairs of Border, ꯅꯥꯕ ꯃꯅꯤꯄꯨꯔ ꯑꯃꯁꯨꯡ NCB Imphal ꯌꯨꯅꯤꯠ ꯑꯅꯤꯅ ꯈꯨꯠꯁꯝꯅꯗꯨꯅ International Day Against Drug Abuse and Illicit Traffickingꯒꯤ ꯑꯣꯕꯖꯔꯕꯦꯁꯟꯒ ꯃꯔꯤ ꯂꯩꯅꯅ ꯄꯥꯡꯊꯣꯛꯈꯤꯕ ꯕꯥꯏꯛ ꯔꯦꯂꯤ ꯂꯝꯊꯥꯕꯒ ꯃꯔꯤ ꯂꯩꯅꯅ ꯐꯣꯡꯗꯣꯛꯈꯤꯕꯅꯤ꯫ CM bungalow ꯃꯃꯥꯡꯗꯒꯤ ꯕꯥꯏꯛ ꯔꯦꯂꯤ ꯑꯗꯨ ꯂꯝꯊꯥꯕ ꯂꯣꯏꯔꯕ ꯃꯇꯨꯡ CM ꯕꯤꯔꯦꯟꯅ ꯊꯧꯔꯝ ꯑꯁꯤ ꯃꯔꯨꯑꯣꯏꯅ ꯁ꯭ꯇꯦꯠ ꯑꯁꯤꯗ ꯂꯩꯔꯤꯕ ꯃꯤꯌꯥꯝꯗ ꯂꯝꯗꯝ ꯑꯁꯤꯕꯨ ꯃꯌꯥꯏ ꯀꯥꯕ ꯆꯤꯟꯖꯥꯛꯇꯒꯤ ꯐ꯭ꯔꯤ ꯑꯣꯏꯕ ꯃꯐꯝ ꯑꯃ ꯑꯣꯏꯍꯟꯅꯕꯒꯤꯗꯃꯛ ꯃꯤꯌꯥꯝꯗ ꯊꯧꯅꯥ ꯍꯥꯞꯄꯅꯤ꯫ ꯃꯃꯥꯡꯒ ꯌꯦꯡꯅꯕꯗ ꯁ꯭ꯇꯦꯠ ꯑꯁꯤꯗ ꯗ꯭ꯔꯒ ꯑꯦꯕ꯭ꯌꯨꯁ ꯑꯃꯗꯤ ꯏꯂꯤꯁꯤꯠ ꯇ꯭ꯔꯥꯐꯤꯀꯤꯡꯒꯤ ꯆꯥꯡ ꯍꯟꯊꯔꯛꯂꯤ꯫ ꯍꯧꯖꯤꯛ ꯂꯩꯔꯤꯕ ꯂꯩꯉꯥꯛ ꯑꯁꯤꯒꯤ ꯃꯤꯠꯌꯦꯡ ꯃꯈꯥꯗ ꯀꯨꯝꯖꯥ 2018ꯗꯒꯤ ꯍꯧꯔꯛꯈꯤꯕ ꯋꯥꯔ ꯑꯣꯟ ꯗ꯭ꯔꯒꯁ ꯃꯤꯁꯟ ꯑꯁꯤ ꯃꯤꯌꯥꯝꯒꯤ ꯃꯇꯦꯡꯗꯒꯤ ꯗ꯭ꯔꯒ ꯕꯤꯖꯤꯅꯦꯁ ꯇꯧꯕ ꯃꯤꯑꯣꯏ ꯀꯌꯥ ꯐꯥꯕ ꯉꯝꯈ꯭ꯔꯦ꯫ ꯗ꯭ꯔꯒ ꯃꯦꯅꯨꯐꯦꯛꯆꯔꯤꯡ ꯌꯨꯅꯤꯠ ꯀꯌꯥ ꯊꯨꯒꯥꯏꯈ꯭ꯔꯦ꯫ ꯁ꯭ꯇꯦꯠ ꯑꯁꯤꯒꯤ ꯆꯤꯡ ꯑꯃꯗꯤ ꯇꯝꯒꯤ ꯃꯐꯝꯗ ꯄꯥꯛꯇꯛꯅꯅ ꯊꯥꯕ ꯄꯣꯄꯤ ꯀꯌꯥ ꯃꯥꯡꯍꯟꯕ ꯉꯝꯈ꯭ꯔꯦ ꯍꯥꯏꯅ ꯐꯣꯡꯗꯣꯛꯈꯤ꯫ ꯕꯥꯏꯛ ꯔꯦꯂꯤ ꯂꯝꯊꯥꯕꯒꯤ ꯊꯧꯔꯝ ꯑꯗꯨꯗ ꯃꯅꯤꯄꯨꯔ ꯂꯩꯉꯥꯛꯀꯤ ꯀꯦꯕꯤꯅꯦꯠ ꯃꯤꯅꯤꯁꯇꯔꯁꯤꯡ, MLAꯁꯤꯡ, ꯆꯤꯐ ꯁꯦꯀ꯭ꯔꯦꯇꯔꯤ, DGP, Manipur ꯄꯨꯂꯤꯁꯀꯤ ꯃꯀꯣꯛ ꯊꯣꯡꯕ ꯑꯣꯐꯤꯁꯔꯁꯤꯡ, ꯅꯥꯕꯀꯤ SP ꯌꯥꯎꯅ ꯃꯤꯑꯣꯏ ꯀꯌꯥꯅ ꯁꯔꯨꯛ ꯌꯥꯈꯤ꯫ ꯃꯅꯤꯄꯨꯔꯗ ꯂꯩꯔꯝꯕ ꯗ꯭ꯔꯒꯁ ꯁ꯭ꯃꯒꯂꯔ ꯀꯌꯥ, ꯗ꯭ꯔꯒ ꯕꯤꯖꯤꯅꯦꯁ ꯇꯧꯕ ꯀꯌꯥ, ꯗ꯭ꯔꯒ ꯃꯦꯅꯨꯐꯦꯛꯆꯔꯔ ꯌꯨꯅꯤꯠ ꯀꯌꯥ, ꯃꯄꯥꯟꯗꯒꯤ ꯄꯨꯁꯤꯜꯂꯛꯄ ꯑꯗꯨꯒꯨꯝꯕ ꯒꯣꯜꯗꯟ ꯇ꯭ꯔꯥꯏꯡꯒꯜꯒ ꯇꯥꯏꯅꯕ ꯖꯒꯥꯁꯤꯗꯒꯤ ꯂꯥꯛꯈꯤꯕ ꯑꯗꯨꯒꯨꯝꯕ ꯕꯤꯖꯤꯅꯦꯁꯃꯦꯟ ꯀꯌꯥ ꯑꯩꯈꯣꯏ ꯐꯥꯗꯅ ꯆꯩꯔꯥꯛ ꯄꯤꯕ ꯍꯧꯔꯛꯈꯤꯕꯅꯤ꯫ ꯁ꯭ꯇꯦꯠ ꯄꯨꯂꯤꯁꯀꯤ ꯏꯐꯔꯠ, ꯚꯤꯂꯦꯖ ꯆꯤꯐꯁꯤꯡꯒꯤ, ꯆꯤꯡꯒꯤ ꯏꯆꯤꯜ ꯏꯅꯥꯎꯁꯤꯡꯒꯤ ꯁꯄꯣꯔꯠ, ꯑꯗꯨꯒ ꯇꯝꯄꯥꯛꯇ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ, ꯏꯃꯥ ꯃꯩꯔꯥ ꯄꯥꯏꯕꯤ ꯃꯌꯥꯝꯒꯤ ꯁꯄꯣꯔꯠꯇꯒꯤ ꯃꯅꯤꯄꯨꯔꯗ ꯗ꯭ꯔꯒꯁ ꯀꯔꯕꯥꯔꯒꯤ ꯊꯕꯛꯁꯤ ꯈꯔ ꯈꯔ ꯍꯟꯊꯔꯛꯑꯦ꯫ ꯄꯣꯄꯤ ꯄ꯭ꯂꯥꯟꯇꯦꯁꯟꯁꯨ ꯑꯩꯈꯣꯏ ꯁꯦꯇꯦꯂꯥꯏꯠ ꯃꯦꯄꯤꯡꯗ ꯑꯩꯈꯣꯏꯅ ꯆꯦꯛ ꯇꯧꯕ ꯃꯇꯝꯗ ꯑꯦꯔꯥꯎꯟ 50-60% ꯍꯟꯊꯔꯛꯄꯒꯤ ꯃꯃꯤ ꯑꯩꯈꯣꯏꯅ ꯇꯥꯏ꯫ ꯑꯗꯨ ꯁꯤꯒꯤ ꯃꯦꯁꯦꯖꯁꯦ let the world know, let the people of Manipur know, ꯑꯩꯈꯣꯏ ꯗ꯭ꯔꯒꯁꯁꯤꯗꯒꯤ ꯄꯨꯔꯥ ꯊꯥꯞꯇꯣꯛꯄ ꯑꯗꯨꯒꯨꯝꯕ ꯗ꯭ꯔꯒ ꯍꯥꯏꯕ ꯏꯂꯤꯒꯦꯜ ꯗ꯭ꯔꯒꯁ ꯃꯁꯤ ꯁꯤꯖꯤꯟꯅꯗꯕ, ꯃꯁꯤ ꯂꯩꯇꯕ ꯁ꯭ꯇꯦꯠ ꯑꯃ ꯃꯄꯨꯡ ꯐꯥꯅ ꯑꯣꯏꯍꯟꯁꯤ꯫